ꯑꯍꯥꯟꯕ ꯃꯛꯇꯗ ꯃꯤꯔꯦꯜꯒꯤ ꯃꯤꯡꯁꯦꯜ ꯌꯨꯇ꯭ꯌꯨꯕ ꯆꯦꯅꯦꯜ ꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯔꯥꯡ ꯍꯥꯞꯀꯠꯆꯈꯤꯕ ꯈꯣꯡꯊꯥꯡ ꯋꯥꯔꯤ ꯑꯁꯤꯒꯤ ꯃꯈꯥ ꯉꯁꯤ ꯈꯨꯗꯣꯜ ꯇꯝꯖꯔꯛꯂꯒꯦ꯫ ꯋꯥꯔꯤ ꯑꯁꯤꯒꯤ ꯑꯏꯕꯤ ꯊꯥꯖ ꯃꯍꯥꯛꯀꯤ ꯃꯍꯨꯠ ꯁꯤꯟꯗꯨꯅ ꯑꯩꯅ ꯃꯌꯥꯝꯗ ꯂꯤꯖꯕꯅꯤ꯫ ꯇꯥꯃꯤꯟꯅꯔꯁꯤ꯫ ꯕꯨꯡꯉꯣ ꯑꯀꯤꯕꯅ ꯂꯥꯏꯔꯤꯛ ꯄꯥꯔꯝꯕ ꯑꯗꯨ ꯀꯨꯞꯁꯤꯜꯂꯝꯃꯒ ꯐꯃꯨꯡꯗ ꯊꯨꯅꯃꯛ ꯆꯪꯗꯨꯅ ꯐꯩꯖꯨꯞ ꯆꯤꯡꯈꯠꯇꯨꯅ ꯃꯀꯣꯛ ꯐꯥꯎꯕ ꯀꯨꯞꯁꯤꯟꯗꯨꯅ ꯂꯩ꯫ ꯉꯥꯏꯍꯥꯛꯀꯤ ꯃꯃꯥꯡꯗ ꯆꯠꯈꯤꯕ ꯇꯞꯂꯕ ꯈꯣꯡꯊꯥꯡ ꯃꯈꯣꯜ ꯑꯗꯣ ꯑꯃꯨꯛ ꯇꯥꯔꯛꯑꯦ꯫ ꯕꯨꯡꯉꯣ ꯃꯅꯥꯀꯣꯡ ꯊꯥꯡꯒꯠꯂꯗꯨꯅ ꯇꯥꯏ꯫ ꯀꯔꯤꯅꯣ ꯑꯩꯅ ꯊꯦꯡꯅꯔꯤꯕ ꯑꯁꯤꯕꯨ ꯍꯥꯏꯅ ꯈꯟꯖꯗꯨꯅ ꯂꯩꯖꯩ꯫ ꯉꯁꯥꯏꯒꯤ ꯅꯨꯄꯤꯗꯣ ꯑꯃꯨꯛ ꯂꯥꯛꯂꯕ ꯃꯥꯜꯂꯤ꯫ ꯑꯩꯒꯤ ꯀꯥꯁꯤꯗ ꯑꯃꯨꯛ ꯆꯪꯉꯛꯀꯗꯣꯏꯖꯥꯠꯂꯥ? ꯆꯪꯉꯛꯑꯒꯅ ꯀꯔꯤ ꯑꯃꯨꯛ ꯇꯧꯔꯛꯀꯅꯤ? ꯑꯩ ꯀꯔꯤ ꯇꯧꯁꯤꯒꯦ ꯈꯜꯂꯗꯨꯅ ꯃꯣꯟ ꯃꯈꯥꯗ ꯊꯝꯂꯤꯕ ꯃꯩꯈꯦꯠ ꯑꯗꯣ ꯃꯈꯨꯠꯅ ꯃꯥꯔꯒ ꯊꯤ꯫ ꯐꯪꯂꯗꯨꯅ ꯃꯩꯈꯦꯠ ꯑꯗꯣ ꯄꯥꯏꯁꯤꯟꯖꯩ꯫ ꯆꯦꯠꯅ ꯃꯄꯥꯟꯗ ꯇꯝꯅ ꯆꯠꯂꯤꯕ ꯈꯣꯡꯊꯥꯡ ꯃꯈꯣꯜ ꯑꯗꯨ ꯃꯥꯒꯤ ꯀꯥꯒꯤ ꯃꯄꯥꯟꯗ ꯍꯟꯒꯠ ꯍꯟꯗ ꯇꯞꯅ ꯇꯞꯅ ꯆꯠꯄꯒꯤ ꯃꯑꯣꯡ ꯑꯗꯨ ꯃꯥꯅ ꯈꯪꯂꯦ꯫ ꯕꯨꯡꯉꯣ ꯇꯞꯅ ꯍꯧꯒꯠꯇꯨꯅ ꯀꯥꯡꯈꯜ ꯑꯗꯨ ꯆꯦꯠꯅ ꯌꯦꯞꯁꯤꯟꯖꯩ꯫ ꯃꯄꯥꯟꯗ ꯆꯠꯂꯤꯕ ꯑꯗꯨꯗꯤ ꯃꯈꯣꯟ ꯈꯛꯇꯃꯛ ꯇꯥꯕꯅꯤ, ꯀꯔꯤꯁꯨ ꯇꯧꯔꯛꯄꯗꯤ ꯅꯠꯇꯦ꯫ ꯇꯨꯝꯕ ꯌꯥꯔꯝꯗꯦ꯫ ꯊꯦꯡꯉꯛꯑꯕꯗ ꯈꯪꯍꯧꯗꯅ ꯇꯨꯝꯊꯈ꯭ꯔꯦ꯫ ꯕꯨꯡꯉꯣ ꯀꯤꯅ ꯀꯤꯅ ꯑꯁꯤꯕ ꯑꯃꯒꯨꯝ ꯇꯨꯝꯕ ꯐꯕꯅ ꯀꯔꯤꯁꯨ ꯆꯦꯛꯃꯣꯛ ꯂꯥꯎꯕ ꯇꯥꯗꯅ ꯇꯨꯝꯈ꯭ꯔꯦ꯫ ꯅꯣꯡꯉꯥꯜꯂꯦ꯫ ꯃꯤꯀꯞ ꯊꯣꯛꯂꯗꯨꯅ ꯍꯧꯒꯠꯂꯦ꯫ ꯃꯥꯅ ꯍꯧꯒꯠꯄꯒ ꯉꯔꯥꯡꯒꯤ ꯃꯇꯧꯗꯣ ꯈꯪꯅꯤꯡ ꯅꯤꯡꯁꯤꯡꯂꯛꯏ꯫ ꯑꯗꯨꯒꯤꯁꯨ ꯃꯊꯛꯇ ꯅꯣꯡꯉꯥꯜꯂꯕꯅꯤꯅ ꯀꯤꯖꯕ ꯈꯔꯗꯤ ꯁꯥꯐꯔꯦ꯫ ꯍꯧꯒꯠꯂꯒ ꯉꯔꯥꯡ ꯊꯥꯜꯂꯝꯕ ꯂꯦꯝ ꯑꯗꯣ ꯃꯨꯊꯠꯀꯦ ꯇꯧꯖꯩ꯫ ꯃꯥꯒꯤ ꯁꯦꯟꯗꯜ ꯉꯔꯥꯡ ꯃꯥꯅ ꯐꯃꯨꯡꯗ ꯍꯥꯊꯨ ꯍꯥꯊꯨ ꯆꯪꯕꯗ ꯁꯦꯟꯗꯜꯗꯣ ꯐꯖꯅ ꯂꯧꯊꯣꯛꯂꯒ ꯊꯝꯈꯤꯗꯕꯅꯤꯅ ꯀꯥꯡꯈ ꯃꯅꯨꯡꯗ ꯂꯩꯈꯤꯕꯗꯣ ꯃꯍꯥꯛ ꯃꯁꯥꯗꯤ ꯈꯪꯖꯗꯦ꯫ ꯑꯗꯨꯕꯨ ꯇꯣꯡꯁꯤꯟꯒꯦ ꯍꯥꯏꯅ ꯌꯦꯡꯉꯛꯄ ꯃꯇꯝꯗ ꯅꯥꯃꯗꯤ ꯂꯩꯔꯝꯃꯦ꯫ ꯅꯥꯃꯗꯤ ꯎꯗ꯭ꯔꯦ꯫ ꯃꯍꯥꯛ ꯊꯤꯕ ꯍꯧꯔꯛꯑꯦ꯫ ꯇꯦꯕꯜꯗ ꯊꯝꯃꯤꯕ ꯂꯦꯝꯗꯨ ꯑꯃꯨꯛ ꯊꯥꯜꯂꯗꯨꯅ ꯀꯥꯡꯈꯗꯒ ꯂꯩꯔꯤꯕ ꯖꯥꯠꯂꯥ ꯈꯟꯗꯨꯅ ꯌꯦꯡꯉꯛꯏ꯫ ꯂꯩꯔꯝꯃꯦ꯫ ꯃꯍꯥꯛ ꯃꯈꯨꯠ ꯇꯤꯡꯊꯣꯛꯇꯨꯅ ꯂꯧꯊꯣꯛꯑꯦ꯫ ꯑꯗꯨꯒ ꯊꯣꯡ ꯍꯥꯡꯗꯣꯛ ꯃꯄꯥꯟ ꯏꯄꯥꯟ ꯊꯣꯛꯑꯦ꯫ ꯏꯔꯨꯖꯒꯦ ꯈꯟꯗꯨꯅ ꯃꯐꯝ ꯑꯗꯨꯗ ꯂꯩꯕ ꯄꯨꯈ꯭ꯔꯤ ꯑꯗꯨꯗ ꯏꯁꯤꯡ ꯁꯣꯛꯀꯠꯂꯒ ꯂꯨꯖꯔꯦ꯫ ꯆꯥꯛ ꯏꯁꯤꯡ ꯊꯣꯡꯂꯒ ꯆꯥꯕ ꯊꯛꯄ ꯄꯨꯝꯅꯃꯛ ꯂꯣꯏꯁꯤꯜꯂꯒ ꯀꯣꯂꯦꯖ ꯆꯠꯅꯕꯒꯤꯗꯃꯛ ꯊꯣꯛꯂꯛꯑꯦ꯫ ꯃꯥꯅ ꯊꯣꯡꯒꯥꯜ ꯍꯦꯛ ꯌꯧꯕꯒ ꯑꯍꯜ ꯑꯃ ꯊꯦꯡꯅꯩ꯫ ꯑꯍꯜ ꯑꯗꯣ ꯍꯦꯛ ꯎꯕꯗ ꯃꯍꯥꯛ ꯇꯨ ꯆꯨꯡꯈꯤꯕ ꯈꯪꯍꯧꯗꯦ꯫ ꯑꯗꯨꯕꯨ ꯑꯍꯜ ꯑꯗꯣ ꯍꯦꯛ ꯎꯕ ꯃꯇꯝꯗ ꯃꯤꯅꯨꯡꯁꯤ ꯌꯥꯝꯅ ꯆꯥꯎꯕ ꯃꯤꯑꯣꯏ ꯑꯃꯗꯤ ꯃꯥꯜꯂꯤ꯫ ꯑꯍꯜ ꯑꯗꯣ ꯕꯨꯡꯉꯣꯅ ꯅꯨꯡꯁꯤꯕ ꯄꯣꯛꯏ꯫ ꯕꯨꯡꯉꯣꯅ ꯑꯍꯜ ꯑꯗꯣ ꯌꯦꯡꯂꯒ ꯆꯠꯄꯗꯣ ꯑꯍꯜ ꯑꯗꯨꯁꯨ ꯈꯪꯉꯤꯕꯅꯤ꯫ ꯃꯇꯝ ꯑꯗꯨꯗ ꯑꯍꯜ ꯑꯗꯨꯅ ꯕꯨꯡꯉꯣꯗ ꯀꯧꯔꯛꯏ꯫ "ꯏꯕꯨꯡꯉꯣ, ꯅꯪ ꯁ꯭ꯀꯨꯜ ꯆꯠꯂꯤꯕ꯭ꯔꯥ?" ꯍꯪꯉꯛꯏ꯫ ꯕꯨꯡꯉꯣ: "ꯍꯣꯏ ꯏꯄꯨ, ꯑꯩ ꯀꯣꯂꯦꯖ ꯆꯠꯄꯅꯤ꯫ ꯏꯄꯨꯗꯤ ꯀꯥꯏꯗꯅꯣ?" ꯑꯍꯜ ꯑꯗꯨꯅ ꯍꯥꯏꯔꯛꯏ꯫ "ꯍꯣꯇꯦꯜꯗ ꯊꯣꯛꯂꯛꯄꯅꯤ, ꯉꯁꯤꯗꯤ ꯊꯦꯡꯈ꯭ꯔꯦ." ꯍꯥꯏꯔꯗꯨꯅ ꯃꯃꯤꯡ ꯀꯔꯤ ꯀꯧꯏ ꯍꯪꯉꯛꯏ꯫ ꯕꯨꯡꯉꯣꯅ "ꯑꯩꯒꯤ ꯃꯤꯡꯗꯤ ꯕꯨꯡꯉꯣ ꯀꯧꯋꯦ" ꯈꯨꯝꯃꯤ꯫ ꯑꯍꯜ ꯑꯗꯨꯅ "ꯐꯖꯅ ꯆꯠꯂꯣ, ꯑꯩꯁꯨ ꯍꯣꯇꯦꯜ ꯌꯧꯔꯦ, ꯂꯩꯍꯧꯔꯒꯦ" ꯍꯥꯏꯔꯗꯨꯅ ꯂꯩꯍꯧꯔꯦ꯫ ꯕꯨꯡꯉꯣꯁꯨ "ꯍꯣꯏ ꯆꯠꯂꯨꯈꯤꯒꯦ ꯏꯄꯨ" ꯍꯥꯏꯔꯗꯨꯅ ꯆꯠꯄ ꯍꯧꯔꯛꯏ꯫ ꯕꯨꯡꯉꯣ ꯑꯍꯜ ꯑꯗꯣ ꯇꯨꯡ ꯍꯟꯅ ꯍꯟꯅ ꯌꯦꯡꯂꯗꯨꯅ ꯆꯠꯂꯤ꯫ ꯑꯗꯨꯒ ꯄꯨꯡꯁꯨ ꯊꯦꯡꯈ꯭ꯔꯦ ꯍꯥꯏꯗꯨꯅ ꯈꯔ ꯈꯣꯡꯂꯩ ꯊꯨꯅ ꯆꯠꯂꯤ꯫ ꯑꯗꯨꯝꯅ ꯆꯠꯄꯅ ꯒꯥꯔꯤ ꯇꯣꯡꯗꯨꯅ ꯀꯣꯂꯦꯖ ꯌꯧꯔꯦ꯫ ꯃꯍꯥꯛ ꯀꯣꯂꯦꯖ ꯌꯧꯗꯨꯅ ꯀ꯭ꯂꯥꯁ ꯌꯥꯎꯔꯝꯃꯤ꯫ ꯑꯗꯨꯕꯨ ꯃꯍꯥꯛ ꯄꯨꯛꯅꯤꯡ ꯆꯪꯗ꯭ꯔꯦ꯫ ꯃꯍꯥꯛ ꯃꯄꯥꯟꯗ ꯊꯣꯛꯂꯛꯇꯨꯅ ꯃꯇꯣꯝꯇ ꯐꯝꯃꯤ꯫ ꯃꯤꯅꯧꯒ ꯑꯣꯏꯕꯅ ꯀꯅꯥꯁꯨ ꯂꯣꯏꯅ ꯇꯤꯟꯅꯗꯦ꯫ ꯂꯩꯔꯤꯕ ꯑꯇꯩꯗꯤ ꯃꯥꯒꯤ ꯃꯥꯒꯤ ꯊꯣꯛꯄ ꯆꯠꯅꯩ꯫ ꯕꯨꯡꯉꯣꯅ ꯑꯁꯨꯝꯅ ꯐꯝꯂꯗꯨꯅ ꯈꯜꯂꯛꯏ꯫ ꯉꯔꯥꯡꯒꯤ ꯃꯇꯧꯒꯨꯝ ꯉꯁꯤꯁꯨ ꯑꯩꯅ ꯂꯩꯔꯤꯕ ꯀꯥ ꯑꯗꯨꯗ ꯅꯨꯄꯤ ꯑꯗꯣ ꯂꯥꯛꯀꯗ꯭ꯔꯥ? ꯅꯨꯄꯤ ꯑꯗꯨ ꯀꯅꯥꯕꯨ ꯑꯣꯏꯔꯤꯖꯥꯠꯅꯣ? ꯑꯩꯅ ꯊꯣꯡꯁꯨ ꯍꯥꯡꯗꯦ, ꯃꯥꯗꯤ ꯀꯝꯗꯧꯅ ꯆꯪꯉꯛꯏꯕ? ꯊꯣꯛꯈꯤꯕꯁꯨ ꯊꯣꯡ ꯃꯅꯥꯛ ꯌꯧꯔꯒ ꯍꯦꯛꯇ ꯃꯥꯡꯈꯤ꯫ ꯃꯍꯥꯛ ꯃꯤꯗꯤ ꯑꯣꯏꯔꯔꯣꯏ, ꯂꯥꯏ ꯁꯣꯏꯗꯅ ꯑꯣꯏꯔꯅꯤ꯫ ꯑꯗꯨꯒ ꯑꯩꯅ ꯀꯤꯖꯕ ꯈꯛꯇꯅꯤ, ꯃꯍꯥꯛꯅꯗꯤ ꯑꯀꯤꯕ ꯊꯣꯏꯗꯣꯛꯄꯗꯤ ꯇꯧꯗꯦ꯫ ꯑꯁꯨꯝꯅ ꯋꯥꯈꯜ ꯇꯧꯔꯤꯉꯩ ꯅꯨꯄꯥ ꯑꯃꯅ ꯃꯉꯣꯟꯗ "ꯃꯔꯨꯞ" ꯍꯥꯏꯗꯨꯅ ꯀꯧꯔꯛꯄꯗ ꯕꯨꯡꯉꯣ ꯈꯪꯄ꯭ꯔꯦꯛ ꯈꯪꯉꯤ꯫ ꯀꯧꯔꯤꯕ ꯅꯨꯄꯥ ꯑꯗꯣ ꯃꯍꯥꯛꯁꯨ ꯀꯣꯂꯦꯖꯇꯨꯗ ꯑꯍꯥꯟꯕ ꯂꯥꯛꯄ ꯑꯣꯏꯔꯝꯃꯤ꯫ ꯅꯨꯄꯥ ꯑꯗꯨꯅ ꯍꯪꯉꯛꯏ, "ꯀꯩꯗꯧꯔꯒꯦ ꯃꯔꯨꯞ? ꯅꯪꯒꯤ ꯃꯤꯡ ꯀꯩ ꯀꯧꯒꯦ? ꯑꯩ ꯉꯁꯤꯇ ꯂꯥꯛꯄꯅꯦ, ꯅꯪꯒ ꯈꯔ ꯆꯪꯃꯤꯟꯅꯧꯁꯦ" ꯍꯥꯏꯔꯛꯏ꯫ ꯑꯁꯨꯝꯅ ꯃꯣꯏ ꯑꯅꯤ ꯁꯛꯈꯪ ꯃꯥꯏꯈꯪꯅꯔꯦ꯫ ꯃꯈꯣꯏ ꯑꯅꯤ ꯀ꯭ꯂꯥꯁꯁꯨ ꯆꯞ ꯃꯥꯟꯅꯔꯝꯃꯤ꯫ ꯑꯗꯨꯗꯤ ꯀ꯭ꯂꯥꯁ ꯌꯥꯎꯔꯨꯔꯁꯤ ꯍꯥꯏꯅꯗꯨꯅ ꯆꯪꯈ꯭ꯔꯦ꯫ ꯀꯣꯂꯦꯖ ꯃꯇꯝ ꯂꯣꯏꯔꯗꯨꯅ ꯕꯨꯡꯉꯣ ꯃꯍꯥꯛꯀꯤ ꯃꯔꯨꯞ ꯊꯣꯏꯕꯗ ꯆꯠꯂꯒꯦ ꯍꯥꯏꯔꯝꯂꯒ ꯌꯨꯝꯗ ꯍꯜꯂꯛꯏ꯫ ꯃꯍꯥꯛ ꯋꯥꯕꯅ
ꯀꯥ ꯑꯗꯨ ꯍꯦꯛ ꯌꯧꯕꯒ ꯐꯤꯒ ꯍꯣꯡꯗꯕꯤ ꯐꯃꯨꯡꯗ ꯍꯤꯞꯊꯩ꯫ ꯉꯥꯏꯍꯥꯛ ꯍꯤꯞꯂꯒ ꯐꯤ ꯍꯣꯡꯗꯨꯅ ꯇꯧꯒꯗꯕ ꯃꯊꯧ ꯇꯧꯔꯦ꯫ ꯆꯥꯛ ꯊꯣꯡꯒꯦ ꯇꯧꯕꯗ ꯉꯥꯔꯤ ꯂꯩꯔꯝꯗ꯭ꯔꯦ꯫ ꯉꯥꯔꯤ ꯂꯩꯔꯨꯒꯦ ꯍꯥꯏꯗꯨꯅ ꯊꯣꯛꯂꯛꯏ꯫ ꯅꯨꯡꯗꯥꯡ ꯋꯥꯏ ꯑꯣꯏꯕꯅ ꯃꯤꯁꯨ ꯂꯣꯏꯅ ꯆꯠꯅꯩ ꯊꯣꯛꯅꯩ꯫ ꯕꯨꯡꯉꯣꯅ ꯁꯨꯝ ꯆꯠꯄꯗ ꯉꯁꯥꯏ ꯑꯌꯨꯛꯇ ꯊꯦꯡꯅꯈꯤꯕ ꯑꯍꯜ ꯑꯗꯣ ꯊꯣꯡꯒꯥꯜ ꯑꯃꯗꯒꯤ ꯊꯣꯛꯂꯛꯄ ꯎꯔꯦ꯫ ꯕꯨꯡꯉꯣꯅ ꯀꯧꯏ, "ꯏꯄꯨ ꯀꯥꯏꯗꯅꯣ?" ꯑꯍꯜ ꯑꯗꯨꯅ ꯈꯨꯝꯃꯤ, "ꯋꯥꯀꯤꯡ ꯆꯠꯄꯅꯤ, ꯅꯪꯗꯤ ꯑꯁꯤꯒꯤ ꯚꯔꯥꯁꯤꯗ ꯂꯩꯔꯤꯔꯥ?" ꯕꯨꯡꯉꯣꯅ, "ꯍꯣꯏ ꯏꯄꯨ, ꯑꯩ ꯑꯁꯤꯗ ꯂꯩꯕꯅꯦ" ꯍꯥꯏꯗꯨꯅ ꯈꯨꯝꯃꯤ꯫ ꯋꯥꯔꯤ ꯁꯥꯟꯅꯅ ꯆꯠꯃꯤꯟꯅꯔꯦ꯫ ꯑꯍꯜ ꯑꯗꯨ ꯂꯩꯔꯤꯕ ꯀꯥ ꯚꯔꯥ ꯑꯗꯨꯒꯤ ꯍꯦꯛ ꯃꯅꯤꯡꯗꯒꯤꯅꯤ꯫ ꯑꯍꯜ ꯑꯗꯨꯁꯨ ꯑꯗꯨꯝ ꯆꯠꯈ꯭ꯔꯦ꯫ ꯕꯨꯡꯉꯣꯁꯨ ꯉꯥꯔꯤ ꯂꯩꯔꯒ ꯍꯜꯂꯛꯑꯦ꯫ ꯀꯥꯗ ꯌꯧꯔꯗꯨꯅ ꯆꯥꯛ ꯊꯣꯡꯕ ꯍꯧꯔꯦ꯫ ꯂꯣꯏꯔꯒ ꯆꯥꯔꯦ꯫ ꯅꯨꯡꯇꯤꯒꯤ ꯇꯧꯕꯒꯨꯝ ꯃꯊꯧ ꯇꯧꯔꯦ꯫ ꯄꯨꯝꯅꯃꯛ ꯂꯣꯏꯔꯕ ꯃꯇꯨꯡ ꯂꯥꯏꯔꯤꯛ ꯄꯥꯕ ꯍꯧꯔꯦ꯫ ꯃꯥꯅ ꯉꯔꯥꯡꯒꯤ ꯃꯇꯧꯒꯨꯝ ꯃꯤ ꯇꯨꯝꯅ ꯍꯤꯞꯅꯈ꯭ꯔꯕ ꯆꯤꯛꯂꯕ ꯃꯇꯝꯗ ꯇꯥꯕ ꯈꯣꯡꯊꯥꯡꯒꯤ ꯃꯈꯣꯟꯗꯣ ꯇꯥꯕ ꯍꯧꯔꯛꯑꯦ꯫ ꯃꯥꯅ ꯈꯪꯉꯤ ꯅꯨꯄꯤ ꯑꯗꯣ ꯂꯥꯛꯑꯦ ꯍꯥꯏꯕ꯫ ꯃꯥꯒꯤ ꯀꯥꯒꯤ ꯃꯄꯥ ꯍꯦꯛ ꯌꯧꯕꯒ ꯆꯞ ꯂꯦꯞꯈꯤ꯫ ꯕꯨꯡꯉꯣ ꯀꯦꯟꯗꯜ ꯊꯥꯡꯒꯠꯂꯤ꯫ ꯃꯩꯈꯦꯠ ꯆꯦꯆꯦꯠꯅ ꯄꯥꯏꯁꯤꯟꯖꯩ꯫ ꯅꯨꯄꯤꯗꯣ ꯑꯃꯨꯛ ꯆꯪꯉꯛꯑꯦ꯫ ꯃꯅꯥꯛꯇ ꯇꯨꯃꯤꯟꯅ ꯐꯝꯃꯤ꯫ ꯑꯗꯨꯒ ꯕꯨꯡꯉꯣꯗ ꯋꯥꯔꯤ ꯁꯥꯕ ꯍꯧꯔꯛꯏ꯫ "ꯆꯥꯛ ꯆꯥꯔꯕ꯭ꯔꯥ? ꯀꯔꯤ ꯑꯦꯟꯁꯥꯡ ꯆꯥꯕꯒꯦ?" ꯕꯨꯡꯉꯣꯅ ꯀꯤꯔꯁꯨ ꯀꯤꯅ ꯈꯣꯟꯖꯦꯜ ꯅꯤꯛꯅ ꯈꯨꯝꯃꯤ, "ꯅꯪ ꯑꯩꯒꯤ ꯅꯥꯛꯇ ꯂꯥꯛꯀꯅꯨ, ꯑꯩ ꯌꯥꯝꯅ ꯀꯤꯖꯩ." ꯅꯨꯄꯤ ꯑꯗꯨꯅ, "ꯀꯩꯒꯤꯅꯣ ꯑꯩꯕꯨ ꯅꯪꯅ ꯀꯤꯔꯤꯗꯤ? ꯑꯩ ꯅꯪꯉꯣꯟꯗ ꯀꯩꯁꯨꯝ ꯇꯧꯔꯣꯏ." ꯍꯥꯏꯔꯛꯄꯗꯒꯤ ꯕꯨꯡꯉꯣ ꯃꯤꯍꯨꯟ ꯈꯤꯇꯪ ꯆꯣꯡꯕ ꯐꯩ꯫ ꯑꯗꯨꯝꯅ ꯋꯥꯔꯤ ꯉꯥꯏꯍꯥꯛ ꯁꯥꯟꯅꯔꯒ ꯅꯨꯄꯤ ꯑꯗꯣ ꯆꯠꯂꯒꯦ ꯍꯥꯏꯗꯨꯅ ꯍꯦꯛꯇ ꯆꯠꯈꯤ꯫ ꯃꯥꯒꯤ ꯃꯃꯤꯡ ꯃꯊꯥꯁꯨ ꯍꯥꯏꯌꯨ ꯌꯥꯗꯦ꯫ ꯕꯨꯡꯉꯣ ꯃꯥ ꯍꯦꯛ ꯆꯠꯈꯤꯕꯒ ꯉꯔꯥꯡꯗꯤ ꯀꯤꯕꯅ ꯇꯨꯝꯕꯅꯤ, ꯉꯁꯤꯗꯤ ꯇꯨꯝꯗ꯭ꯔꯦ, ꯂꯥꯏꯔꯤꯛ ꯑꯗꯨꯝ ꯄꯥꯔꯦ꯫ ꯉꯔꯥꯡꯒꯨꯝ ꯇꯞꯅ ꯆꯠꯄꯒꯤ ꯈꯣꯡꯊꯥꯡ ꯃꯈꯣꯜꯗꯣ ꯑꯗꯨꯃꯛ ꯇꯥꯏ꯫ ꯄꯨꯡ ꯊꯦꯡꯖꯤꯜꯂꯛꯄꯅ ꯕꯨꯡꯉꯣ ꯇꯨꯝꯃꯒꯦ ꯈꯜꯂꯗꯨꯅ ꯇꯨꯝꯊꯩ꯫ ꯀꯤꯕ ꯈꯔꯗꯤ ꯐꯔꯦ, ꯑꯗꯨꯕꯨ ꯈꯪꯅꯤꯡꯕꯒꯤ ꯃꯌꯥꯏꯗꯤ ꯑꯁꯨꯛꯀꯤ ꯃꯇꯤꯛ ꯅꯨꯄꯤ ꯑꯗꯨꯒꯤ ꯃꯔꯝ ꯈꯟꯅ ꯈꯣꯡꯊꯥꯡ ꯃꯈꯣꯟꯗꯣ ꯇꯥꯔꯤꯕ꯭ꯔꯥ ꯍꯥꯏꯗꯨꯅ ꯑꯃꯨꯛ ꯅꯥꯀꯣꯡ ꯊꯥꯡꯒꯠꯇꯨꯅ ꯇꯥꯏ꯫ ꯃꯈꯣꯟꯗꯨꯁꯨ ꯑꯗꯨꯃꯛ ꯇꯥꯔꯤ꯫ ꯃꯍꯥꯛ ꯑꯃꯨꯛꯁꯨ ꯋꯥꯈꯜ ꯇꯧꯔꯛꯏ, ꯑꯩꯅ ꯇꯥꯔꯤꯕꯁꯦ ꯂꯩꯔꯤꯕ ꯃꯤ ꯑꯇꯩꯗꯤ ꯇꯥꯗꯕ ꯖꯥꯠꯂꯥ? ꯃꯈꯣꯏꯗꯗꯤ ꯇꯧꯗꯕ ꯖꯥꯠꯂꯥ? ꯑꯁꯨꯝꯅ ꯈꯟꯅ ꯃꯍꯥꯛ ꯇꯨꯝꯊꯈ꯭ꯔꯦ꯫ ꯑꯍꯤꯡꯗꯨꯁꯨ ꯂꯣꯏꯈ꯭ꯔꯦ꯫ ꯍꯧꯒꯠꯂꯒ ꯅꯨꯡꯇꯤꯒꯤ ꯇꯧꯕꯒꯨꯝ ꯃꯊꯧ ꯇꯧꯖꯩ꯫ ꯅꯍꯥꯟ ꯃꯥꯅ ꯂꯥꯛꯄ ꯑꯍꯥꯟꯕꯗ ꯊꯦꯡꯅꯕ ꯑꯍꯟꯗꯣ ꯃꯥꯅ ꯀꯣꯂꯦꯖ ꯆꯠꯀꯦ ꯊꯣꯛꯂꯛꯄꯗ ꯊꯦꯡꯅꯩ꯫ ꯑꯍꯜ ꯑꯗꯨꯅ, "ꯏꯕꯨꯡꯉꯣ, ꯅꯪꯗꯤ ꯂꯩꯃꯤꯟꯅꯔꯁꯨ ꯅꯃꯤꯡꯁꯨ ꯈꯪꯗꯦ, ꯅꯣꯡꯃꯇꯁꯨ ꯊꯦꯡꯅꯗꯦ꯫ ꯑꯩꯗꯤ ꯊꯕꯛ ꯑꯗꯨꯝ ꯉꯟꯅ ꯆꯠꯄꯅꯤꯅ ꯑꯗꯣ ꯃꯤꯡ ꯐꯥꯎꯕꯗꯤ ꯈꯪꯅꯁꯤ, ꯅꯪ ꯅꯇꯣꯝꯇ ꯂꯩꯕꯁꯨ ꯃꯥꯜꯂꯦ." ꯕꯨꯡꯉꯣꯅ ꯃꯃꯤꯡ ꯍꯥꯏꯔꯦ꯫ ꯕꯨꯡꯉꯣꯅ ꯊꯦꯡꯅꯈꯤꯕꯗꯣ ꯍꯪꯒꯦ ꯍꯥꯏꯒꯦ ꯇꯧꯅ ꯆꯤꯝꯕꯥꯟ ꯀꯥꯡꯕ ꯍꯧꯔꯒ ꯑꯍꯟꯗꯨꯅ, "ꯑꯩ ꯊꯦꯡꯉꯦ, ꯕꯨꯡꯉꯣ ꯅꯪꯁꯨ ꯆꯠꯂꯣ ꯀꯣ, ꯍꯣꯔꯦꯟ ꯑꯃꯨꯛ ꯋꯥꯔꯤ ꯁꯥꯔꯁꯤ" ꯍꯥꯏꯗꯨꯅ ꯊꯨꯅꯃꯛ ꯆꯠꯈꯤ꯫ ꯕꯨꯡꯉꯣ ꯀꯣꯟꯅ ꯍꯪꯉꯒꯦꯗ ꯈꯟꯗꯨꯅ ꯃꯥꯒꯤ ꯆꯠꯐꯝ ꯊꯣꯛꯄ ꯆꯠꯂꯦ꯫ ꯉꯁꯤꯗꯤ ꯑꯍꯟꯗꯣ ꯊꯦꯡꯅꯗ꯭ꯔꯦ꯫ ꯀꯣꯂꯦꯖꯇꯒꯤ ꯍꯜꯂꯛꯑꯦ꯫ ꯅꯨꯃꯤꯠꯇꯨ ꯀꯩꯁꯨꯝ ꯈꯜꯂꯛꯇ꯭ꯔꯦ, ꯊꯣꯏꯅ ꯀꯤꯕꯁꯨ ꯄꯣꯛꯇ꯭ꯔꯦ꯫ ꯑꯗꯨꯕꯨ ꯈꯪꯅꯤꯡꯕꯗꯣ ꯂꯩꯃꯤꯟꯅꯕ ꯑꯍꯟꯗꯨꯗ ꯍꯪꯒꯦ ꯅꯤꯡꯕꯁꯨ ꯍꯪꯗ꯭ꯔꯦ꯫ ꯅꯣꯡ ꯉꯥꯜꯂꯦ꯫ ꯅꯨꯃꯤꯠꯇꯨꯃꯗꯤ ꯁꯟꯗꯦ ꯑꯣꯏꯕꯅ ꯀꯣꯂꯦꯖ ꯆꯠꯇ꯭ꯔꯦ꯫ ꯕꯨꯡꯉꯣ ꯄꯦꯟ ꯑꯃꯠꯇ ꯂꯩꯒꯦ ꯍꯥꯏꯅ ꯊꯣꯛꯂꯛꯏ꯫ ꯍꯅꯨꯕ ꯃꯥꯅ ꯍꯦꯛ ꯊꯦꯡꯅꯕꯗꯣ ꯑꯃꯨꯛ ꯊꯦꯡꯅꯔꯦ꯫ ꯃꯈꯣꯏ ꯑꯅꯤ ꯋꯥꯔꯤ ꯁꯥꯟꯅꯔꯦ꯫ ꯕꯨꯡꯉꯣꯅ, "ꯏꯄꯨ, ꯑꯩ ꯀꯩꯅꯣꯝꯇ ꯍꯪꯖꯒꯦ. ꯑꯩ ꯑꯀꯤꯕ ꯑꯃ ꯊꯦꯡꯅꯩ ꯅꯨꯃꯤꯠ ꯈꯨꯗꯤꯡꯒꯤ꯫ ꯅꯨꯃꯤꯗꯥꯡꯒꯤ ꯃꯇꯝꯗ ꯅꯨꯄꯤ ꯑꯃ ꯑꯩꯒꯤ ꯅꯥꯛꯇ ꯍꯦꯛ ꯂꯥꯛꯏ꯫ ꯑꯩꯅ ꯂꯩꯔꯤꯕ ꯃꯐꯝꯁꯤꯕꯨ ꯀꯔꯤ ꯇꯧꯕꯒꯦ? ꯏꯄꯨꯅ ꯈꯪꯕꯤꯔꯗꯤ ꯈꯔ ꯍꯥꯏꯕꯤꯌꯨ." ꯍꯅꯨꯕ ꯑꯗꯨꯅ, "ꯏꯕꯨꯡꯉꯣ, ꯅꯪ ꯅꯨꯄꯤ ꯑꯗꯨꯅ ꯀꯩꯁꯨꯝ ꯇꯧꯔꯛꯇꯕ ꯅꯠꯇ꯭ꯔꯥ?" ꯕꯨꯡꯉꯣ, "ꯍꯣꯏ ꯏꯄꯨ, ꯑꯩꯅ ꯅꯪ ꯀꯅꯥꯅꯣ, ꯀꯥꯏꯗꯩꯅꯣ ꯍꯪꯕꯁꯨ ꯈꯨꯝꯗꯦ꯫ ꯃꯍꯥꯛ ꯑꯍꯤꯡꯕ ꯃꯤꯗꯤ ꯃꯥꯟꯗꯦ, ꯂꯥꯏ ꯃꯥꯜꯂꯤ" ꯍꯥꯏꯔꯝꯃꯤ꯫ ꯍꯅꯨꯕꯅ ꯑꯁꯨꯝꯅ ꯃꯈꯥ ꯇꯥꯔꯛꯏ, "ꯅꯄꯨꯅ ꯈꯪꯕ ꯈꯔ ꯇꯝꯒꯦ ꯇꯥꯎ꯫ ꯌꯥꯝ ꯀꯨꯏꯔꯕ ꯋꯥꯔꯤꯅꯤ꯫ ꯀꯥ ꯑꯗꯨꯗ ꯃꯁꯛ ꯐꯖꯔꯕꯤ ꯂꯩꯁꯥꯕꯤ ꯑꯃ ꯂꯩꯔꯝꯃꯤ꯫ ꯃꯍꯥꯛ ꯁꯤꯕꯗꯤ ꯑꯣꯏꯒꯅꯤ, ꯑꯩꯅ ꯆꯤꯡꯅꯕ ꯂꯩ꯫ ꯀꯥ ꯑꯗꯣ ꯆꯥꯏꯗꯨꯅ ꯂꯩꯔꯝꯃꯤ꯫ ꯑꯗꯨꯕꯨ ꯅꯨꯄꯤꯗꯨꯒꯤ ꯂꯤꯈꯨꯟꯗꯤ ꯐꯪꯈꯤꯗꯦ, ꯑꯁꯤꯕ ꯍꯛꯆꯥꯡꯁꯨ ꯐꯪꯈꯤꯗꯦ꯫ ꯅꯨꯄꯤ ꯑꯗꯨꯒꯤ ꯊꯋꯥꯏꯅꯤ ꯅꯪꯒꯤ ꯅꯥꯛꯇ ꯂꯥꯛꯏꯕꯗꯣ." ꯕꯨꯡꯉꯣꯅ, "ꯏꯄꯨ, ꯀꯔꯝꯅ ꯅꯨꯄꯤꯗꯨꯒꯤ ꯊꯋꯥꯏ ꯑꯣꯏꯒꯗꯧꯔꯤꯕꯅꯣ?" ꯑꯍꯟ ꯑꯗꯨꯅ ꯑꯁꯨꯝꯅ ꯍꯥꯏꯔꯛꯏ, "ꯏꯕꯨꯡꯉꯣ, ꯑꯩꯁꯦ ꯃꯥꯏꯕꯅꯤ꯫ ꯀꯔꯤꯒꯨꯝꯕ ꯊꯧꯗꯣꯛ ꯑꯃꯗꯒꯤ ꯑꯩ ꯃꯥꯏꯕꯒꯤ ꯁꯤꯟꯐꯝꯁꯦ ꯊꯥꯗꯣꯛꯄꯅꯤ꯫ ꯅꯪꯕꯨ ꯑꯍꯥꯟꯕ ꯍꯦꯛ ꯎꯕ ꯃꯇꯝꯗ ꯅꯄꯨꯅ ꯀꯔꯤꯒꯨꯝꯕ ꯈꯔꯗꯤ ꯈꯪꯕ ꯉꯝꯃꯤ꯫ ꯑꯗꯨꯅ ꯅꯨꯄꯤ ꯑꯗꯨꯒꯤ ꯊꯋꯥꯏꯅꯤ ꯍꯥꯏꯔꯤꯕꯅꯤ꯫ ꯀꯩꯁꯨꯝ ꯀꯤꯒꯅꯨ, ꯅꯄꯨꯅ ꯏꯁꯨꯒꯤ ꯑꯀꯤꯕ ꯀꯣꯛꯅꯕ ꯇꯧꯕꯤꯒꯦ꯫ ꯂꯥꯛꯑꯣ, ꯑꯩꯒꯤ ꯌꯨꯝꯗ ꯆꯪꯉꯨꯁꯤ" ꯍꯥꯏꯔꯗꯨꯅ ꯆꯪꯉꯛꯑꯦ꯫
Hanuba aduna langhing ama pire aduga jantra amashu shibire aina shibiriba jantra asi lauthokanu laitin na changba ngamdanabani aduga langhing asina nangi nakta hek la iba nupi adugi fijida kishalu nangna langdo maha khangandana lona kiganu nupanabu hairaduna hanuba aduna bungogi akiba koknaba mabukning chawthoknaba haibirami bungo yum adudagi tholai kitang chatpa horaga ipu hayeng amuk lake bungo lambi chatna horena kari tholagadaba khanjai khada changai mathau tawre lairik pabagi matam yauraduna pare makoktadi kasumta changba nate wakhalna masado mangi akibana masha pumba yomi akiba pakatpa masana fathajai nupi lakpa matamdo yaure hanagum tawrei manakta changaktuna ngasidi kari enchang charage haiduna hangai bungo ngasidi hawai kangtak thongbo oina chaye haiduna khummi aduga ashumna mu hangi nangdi charavra nahan khaidi hangde ngasidi kiresu kina langhing ado kinabugidamak wari sajanavani wari sana bungona tapna nupi adugi fiji adu lauduna kire nupi ado kemta haidana tuminna famkre bungona kaidawrage haina hangai nupi aduna ai nangi nakta famase yamna wari ai lapna lepage haiduna khara chathoklag lepi nupi aduna yamna nungaitana ashumna hairei nangna aibu toina kanano hangbado ngasidi hairage aishu satri amani nangum mafam asida lairik tamnabugidamak leiba lakibani nangna leiba ka asimaktada aishu leirami atubu fatraba miyoi kharana aibu tamtina hapiki matamdo aihak imanavi amaga leminai thangnaba ka asida nupa kharashu lei makoigi mityengna yeng matongdo yamna hainade lakpagi numit marini shuba numita imanavigi mama kanna nare haiduna imanabi ado mayumda chatki aishu itomta leihore imanabi hek chatkiwa numito ai karino kangdana yamna sukiki aduga kanna isangamde numitu ai karisu chathoktre ka adugi manungda leire ai ngamda hogotuna leiriba pukri asidai ising sokatuna thammi famungda changduna amuk hipi thangnaba ka asida leiriba nupa singdu yamna langi ai sauningba poi adubu ai tumtharamani thongsu lonsinba kawrami aina mikap tholakpada makoi mayamna ichil asi kanna menchinduna ikhut ikong punduna nupi oibigi ijat manghanki makoi mayam neiba yaba neire makoina siraboi ningduna mi leitraba tanja yingduna aibu hingna phumbiki adubu aina makoi budi liamna amata thakide aigi ningbadi thongki adubu ai ningamdana leiribani aise asiba thawaini haina wari liduna kapchai nupi ado aduga makha tarai fare ai chatlage ngasidagi nangi naktasu laknaroi nangna laktanaba toriba pumba ai khangi hairamaga nupi ado chatkre bungo nupijigi wari taraga nungaitabana mahaksu kappi nungaita lehore nupi adudi chatkre hanagu magi khongthang makhondo tai bungo tumba change tummi no ngaladuna hanuba adugi nakta lai ipu haina kawi hanuba adu thole aduga ngarangi wari pumba tamle fare adudi ai pot khara lauthorake lang adugi aroifum thirasi hairaduna mapu mashu animakna thire ashum lakpana lang ado chingjamaigi thongi thongkhada lekrak amagi manungda changduna leiram lekrak ado kaiduna yengbada lang ado sharu amada punna leiram hanuba aduna mafam aduda potloibagu mai tharaduna loiraga halai ngasidi nangi nakta nupi ado laaroi haiduna hairami hanubado chatkre bungo nungaitaba amadi pukchei hanubashu mayumda changhore bungoshu magi kada changai hanagum chak chaba loiraga kolik fengba loiraga lairik paba horami nupido laktre ma nungaitaba amadi poklami no ngaladuna hanuba adugi nakta lai ipu haina kawi hanuba adu thole aduga ngarangi wari pumba tamlami fare
ꯑꯗꯨꯗꯤ ꯑꯩ ꯄꯣꯠ ꯈꯔ ꯂꯧꯊꯣꯔꯛꯀꯦ, ꯂꯪ ꯑꯗꯨꯒꯤ ꯑꯔꯣꯏꯐꯝ ꯊꯤꯔꯁꯤ ꯍꯥꯏꯗꯨꯅ ꯃꯁꯨ ꯃꯄꯨ ꯑꯅꯤꯃꯛ ꯁꯨꯝ ꯊꯤꯔꯛꯏ꯫ ꯁꯨꯝ ꯂꯥꯛꯄꯅ ꯂꯪ ꯑꯗꯣ ꯁꯤꯡꯖꯃꯩꯒꯤ ꯊꯣꯡꯒꯤ ꯊꯣꯡꯈꯥꯗ ꯂꯩꯀ꯭ꯔꯛ ꯑꯃꯒꯤ ꯃꯅꯨꯡꯗ ꯆꯪꯗꯨꯅ ꯂꯩꯔꯝꯃꯤ꯫ ꯂꯩꯀ꯭ꯔꯛ ꯑꯗꯣ ꯎꯀꯥꯏꯗꯨꯅ ꯌꯦꯡꯕꯗ ꯂꯪꯍꯤꯡ ꯑꯗꯣ ꯁꯔꯨ ꯑꯃꯗ ꯄꯨꯟꯗꯨꯅ ꯂꯩꯔꯝꯃꯤ꯫ ꯍꯅꯨꯕ ꯑꯗꯨꯅ ꯃꯐꯝ ꯑꯗꯨꯗ ꯄꯣꯠꯂꯣꯏꯕꯒꯨꯝ ꯃꯩ ꯊꯥꯗꯣꯛꯂꯝꯃꯤ꯫ ꯄꯨꯝꯅꯃꯛ ꯂꯣꯏꯔꯗꯨꯅ ꯍꯜꯂꯛꯏ꯫ ꯉꯁꯤꯗꯤ ꯅꯪꯒꯤ ꯅꯥꯛꯇ ꯅꯨꯄꯤ ꯑꯗꯣ ꯂꯥꯛꯑꯔꯣꯏ ꯍꯥꯏꯔꯦ ꯍꯅꯨꯕꯅ꯫ ꯕꯨꯡꯉꯣ ꯅꯨꯡꯉꯥꯏꯇꯕ ꯑꯃꯗꯤ ꯄꯣꯛꯆꯩ꯫ ꯍꯅꯨꯕꯁꯨ ꯃꯌꯨꯝꯗ ꯆꯪꯍꯧꯔꯦ꯫ ꯕꯨꯡꯉꯣꯁꯨ ꯃꯥꯒꯤ ꯀꯥꯗ ꯆꯪꯉꯛꯑꯦ꯫ ꯍꯥꯟꯅꯒꯨꯝ ꯆꯥꯛ ꯆꯥꯕ ꯂꯣꯏꯔꯒ ꯀꯣꯜ ꯂꯤꯛ ꯐꯦꯡꯕ ꯂꯣꯏꯔꯒ ꯂꯥꯏꯔꯤꯛ ꯄꯥꯕ ꯍꯧꯔꯝꯃꯤ꯫ ꯅꯨꯄꯤꯗꯣ ꯂꯥꯛꯇꯦ꯫ ꯕꯨꯡꯉꯣ ꯅꯨꯡꯉꯥꯏꯇꯕ ꯑꯃꯗꯤ ꯄꯣꯛꯂꯦ꯫ ꯊꯦꯡꯉꯛꯄꯗꯩ ꯁꯨꯝ ꯇꯨꯝꯂꯝꯃꯤ꯫ ꯕꯨꯡꯉꯣꯒꯤ ꯃꯪꯗ ꯅꯨꯄꯤ ꯑꯗꯣ ꯂꯥꯛꯑꯦ꯫ ꯑꯗꯨꯒ ꯑꯁꯨꯝꯅ ꯍꯥꯏꯔꯝꯃꯤ, ꯅꯪꯅ ꯑꯩꯕꯨ ꯏꯁꯣꯔꯒꯤ ꯈꯨꯌꯥ ꯐꯪꯍꯟꯕꯤꯔꯦ꯫ ꯅꯍꯥꯛ ꯑꯐꯕ ꯌꯥꯏꯐꯕꯇ ꯑꯣꯏꯌꯨ꯫ ꯑꯗꯨꯒ ꯁꯤꯃꯗꯤ ꯈꯪꯈꯣ, ꯅꯪꯅ ꯂꯩꯔꯤꯕ ꯀꯥ ꯑꯗꯣ ꯍꯌꯦꯡꯃꯛ ꯊꯥꯗꯣꯛꯑꯣ, ꯅꯠꯇ꯭ꯔꯕꯗꯤ ꯅꯍꯥꯛ ꯑꯋꯥꯕ ꯇꯥꯔꯒꯅꯤ꯫ ꯅꯍꯥꯟ ꯃꯈꯩꯗꯤ ꯑꯩꯅ ꯅꯪꯕꯨ ꯁꯪꯕꯤꯕꯅꯤ꯫ ꯑꯩꯅ ꯅꯥꯗꯨꯅ ꯂꯩꯔꯤꯕꯗꯣ ꯀꯥ ꯑꯗꯨꯗ ꯂꯩꯕꯒꯤꯅꯤ꯫ ꯀꯥ ꯑꯗꯨꯒꯤ ꯈꯔ ꯆꯠꯂꯒ ꯃꯅꯤꯡꯂꯣꯝꯗ ꯇꯨꯔꯦꯜ ꯑꯃ ꯂꯩꯕꯅꯤ꯫ ꯃꯗꯨꯒꯤ ꯂꯥꯏ ꯑꯃ ꯍꯦꯛ ꯁꯥꯌꯣꯟ ꯄꯨꯗꯨꯅ ꯂꯥꯛꯄꯅꯤ꯫ ꯅꯪꯅ ꯊꯦꯡꯅꯔꯨꯔꯕꯗꯤ ꯁꯣꯏꯗꯅ ꯅꯪ ꯑꯋꯥꯕ ꯇꯥꯒꯅꯤ꯫ ꯍꯌꯦꯡꯃꯛ ꯊꯥꯗꯣꯛꯎ ꯍꯥꯏꯔꯗꯨꯅ ꯅꯨꯄꯤ ꯑꯗꯨ ꯃꯥꯡꯈ꯭ꯔꯦ꯫ ꯕꯨꯡꯉꯣ ꯅꯣꯡꯉꯥꯜꯂꯕ ꯃꯇꯝꯗ ꯍꯧꯒꯠꯄꯗ ꯀꯩꯅꯣꯅꯦ ꯑꯩꯒꯤ ꯉꯔꯥꯡꯒꯤ ꯃꯪꯗꯨꯕꯣ, ꯑꯩꯅ ꯃꯥꯕꯨ ꯅꯤꯡꯁꯤꯡꯗꯨꯅ ꯇꯨꯝꯕꯩ ꯑꯣꯏꯔꯤ ꯖꯥꯠꯂꯥ ꯈꯟꯗꯨꯅ ꯃꯍꯥꯛ ꯀꯣꯂꯦꯖ ꯆꯠꯂꯦ꯫ ꯅꯨꯃꯤꯠ ꯑꯁꯤꯗꯤ ꯈꯔ ꯉꯟꯅ ꯍꯜꯂꯛꯏ꯫ ꯑꯗꯨꯒ ꯍꯅꯨꯕꯒꯤ ꯅꯥꯛꯇ ꯆꯪꯉꯛꯇꯨꯅ, ꯏꯄꯨ ꯉꯔꯥꯡꯗꯤ ꯂꯥꯛꯇ꯭ꯔꯦ, ꯑꯗꯣ ꯑꯩꯅ ꯃꯥꯕꯨ ꯅꯤꯡꯁꯤꯡꯂꯒ ꯇꯨꯝꯕꯩꯔ ꯈꯪꯗꯦ, ꯃꯥꯕꯨ ꯃꯪꯗ ꯎꯏ꯫ ꯃꯪꯗꯨꯒꯤ ꯋꯥꯔꯤ ꯄꯨꯝꯕ ꯇꯝꯂꯝꯃꯤ꯫ ꯆꯨꯝꯃꯤꯅꯦ ꯏꯕꯨꯡꯉꯣ, ꯇꯨꯔꯦꯟ ꯑꯗꯣ ꯑꯁꯤꯗ ꯎꯔꯤꯕꯁꯤꯅꯤ꯫ ꯂꯩꯔꯝ ꯇꯥꯕꯅꯤ ꯅꯪ ꯃꯐꯝꯗꯨꯗ ꯂꯩꯔꯅꯨ ꯍꯥꯏꯔꯦ꯫ ꯂꯩꯔꯁꯨ ꯀꯩꯁꯨꯝꯕꯨꯗꯤ ꯅꯪꯉꯣꯟꯗ ꯇꯧꯔꯛꯄ ꯉꯝꯂꯣꯏ꯫ ꯅꯄꯨꯅ ꯁꯤꯕꯤꯔꯤꯕ ꯖꯟꯇ꯭ꯔ ꯑꯁꯦ ꯂꯥꯏ ꯆꯪꯉꯣꯏ꯫ ꯐꯔꯦ ꯑꯗꯨꯗꯤ ꯏꯄꯨ ꯑꯩ ꯆꯠꯂꯒꯦ꯫ ꯍꯌꯦꯡꯗꯤ ꯏꯄꯨꯅ ꯆꯥꯅꯤꯡꯕ ꯑꯃ ꯅꯁꯨꯅ ꯄꯤꯖꯒꯦ꯫ ꯃꯄꯨꯅ ꯍꯣꯏ ꯄꯤꯖꯧ꯫ ꯃꯁꯨ ꯃꯄꯨ ꯑꯁꯨꯝꯅ ꯍꯥꯏꯅꯔꯒ ꯕꯨꯡꯉꯣꯗꯣ ꯂꯥꯛꯂꯦ꯫ ꯑꯃꯨꯛ ꯍꯜꯂꯛꯑꯦ꯫ ꯅꯨꯃꯤꯠꯇꯨꯗꯤ ꯃꯍꯥꯛ ꯑꯁꯨꯝꯅ ꯍꯥꯏꯅꯔꯒ ꯕꯨꯡꯉꯣ ꯆꯠꯂꯒꯦ ꯍꯥꯏꯗꯨꯅ ꯑꯃꯨꯛ ꯍꯜꯂꯛꯑꯦ꯫ ꯅꯨꯃꯤꯠꯇꯨꯗꯤ ꯃꯍꯥꯛ ꯂꯥꯏꯔꯤꯛ ꯄꯥꯗ꯭ꯔꯦ꯫ ꯉꯁꯤꯗꯤ ꯇꯨꯝꯃꯒꯦꯗ ꯉꯟꯅ ꯍꯥꯏꯗꯨꯅ ꯇꯨꯝꯊꯔꯦ꯫ ꯐꯅ ꯀꯨꯏꯅ ꯇꯨꯝꯂꯦ꯫ ꯑꯍꯤꯡ ꯃꯌꯥꯏ ꯆꯟꯕ ꯃꯇꯝꯗ ꯃꯍꯥꯛ ꯃꯤꯀꯞ ꯊꯣꯛꯂꯛꯏ꯫ ꯁꯥꯐꯨꯡ ꯇꯧꯕ ꯅꯨꯡꯁꯤꯠ ꯁꯤꯠꯄꯒꯨꯝ ꯃꯁꯥꯗꯣ ꯎꯏꯔꯨꯝ ꯃꯃꯤꯠ ꯄꯥꯡꯊꯣꯔꯛꯄꯗ ꯃꯩ ꯃꯨꯠꯂꯝꯃꯤ꯫ ꯃꯍꯥꯛ ꯍꯧꯒꯠꯇꯨꯅ ꯀꯦꯟꯗꯜ ꯊꯥꯟꯒꯠꯂꯒ ꯑꯃꯨꯛ ꯐꯃꯨꯡꯗ ꯆꯪꯂꯦ꯫ ꯍꯤꯞꯊꯒꯦ ꯍꯦꯛ ꯇꯧꯕꯒ ꯍꯅꯨꯕꯤ ꯑꯃꯒꯤ ꯁꯛꯐꯝꯗ ꯊꯥꯜꯂꯤꯕ ꯀꯦꯟꯗꯜ ꯑꯗꯣ ꯃꯈꯨꯠꯅ ꯃꯩꯉꯥꯟ ꯑꯗꯣ ꯈꯜꯂꯗꯨꯅ ꯃꯈꯨꯠ ꯇꯤꯡꯊꯣꯔꯛꯏ꯫ ꯕꯨꯡꯉꯣ ꯉꯁꯤꯗꯤ ꯇꯧꯔꯤꯕ ꯃꯇꯧꯗꯣ ꯑꯀꯤꯕꯅ ꯈꯪꯐꯝ ꯈꯪꯗꯅ ꯀꯣꯏꯂꯥꯎ ꯂꯥꯎꯔꯦ꯫ ꯀꯅꯥꯅꯣ ꯑꯩꯒꯤ ꯃꯩ ꯃꯨꯊꯠꯀꯦ ꯇꯧꯔꯤꯕꯗꯣ? ꯀꯅꯥ ꯂꯩꯒꯦ ꯑꯩꯕꯨ ꯀꯟꯕꯤꯌꯨ ꯍꯥꯏꯅ ꯂꯥꯎꯏ꯫ ꯊꯪꯅꯕꯗ ꯂꯩꯕ ꯃꯤꯈꯩ ꯇꯥꯔꯦ꯫ ꯑꯗꯨꯅ ꯊꯣꯡ ꯍꯥꯡꯉꯨ ꯍꯥꯏꯔꯛꯏ꯫ ꯍꯥꯟꯅ ꯂꯩꯔꯝꯕ ꯃꯈꯣꯏꯈꯩꯅ ꯊꯨꯒꯥꯏꯗꯨꯅ ꯆꯪꯉꯛꯄꯗꯒꯤ ꯃꯐꯝ ꯈꯪꯗꯅ ꯃꯥꯡꯈ꯭ꯔꯦ ꯍꯅꯨꯕꯤ ꯑꯗꯣ꯫ ꯕꯨꯡꯉꯣ ꯀꯤꯕꯅ ꯃꯈꯣꯜ ꯊꯣꯛꯅ ꯀꯞꯂꯛꯏ꯫ ꯉꯁꯤꯗꯤ ꯃꯤ ꯑꯇꯩꯗ ꯋꯥꯔꯤꯗꯣ ꯇꯝꯂꯦ꯫ ꯍꯥꯟꯅ ꯂꯩꯔꯝꯕ ꯑꯍꯜ ꯑꯗꯨꯅ ꯑꯁꯨꯝꯅ ꯍꯥꯏꯔꯛꯏ, ꯍꯥꯟꯅꯁꯨ ꯃꯃꯥ ꯃꯆꯥ ꯑꯃ ꯅꯪꯅ ꯊꯦꯡꯅꯕꯒꯨꯝ ꯊꯦꯡꯅꯩ꯫ ꯀꯤꯕꯗꯒꯤ ꯃꯐꯝ ꯑꯁꯤ ꯊꯥꯗꯣꯛꯇꯨꯅ ꯆꯠꯈ꯭ꯔꯕꯅꯤ꯫ ꯂꯥꯛꯑꯣ ꯑꯩꯒ ꯑꯩꯒꯤ ꯀꯥꯗ ꯑꯣꯏꯅ ꯇꯨꯝꯃꯨꯔꯁꯤ ꯍꯥꯏꯗꯨꯅ ꯑꯍꯜ ꯑꯗꯨꯒ ꯇꯨꯃꯤꯟꯅꯔꯦ꯫ ꯅꯣꯡꯉꯥꯜꯂꯒ ꯕꯨꯡꯉꯣ ꯌꯥꯝꯅ ꯀꯟꯅ ꯅꯥꯕꯗꯒꯤ ꯌꯨꯝꯒꯤ ꯃꯤꯗ ꯄꯥꯎ ꯄꯤꯈ꯭ꯔꯦ꯫ ꯑꯗꯨꯕꯨ ꯌꯨꯝꯒꯤ ꯃꯤ ꯑꯃꯠꯇ ꯂꯥꯛꯇ꯭ꯔꯦ꯫ ꯍꯅꯨꯕꯁꯨ ꯄꯥꯎ ꯇꯥꯔꯗꯨꯅ ꯂꯥꯏ ꯈꯣꯏꯔꯝ ꯊꯣꯛꯄꯤꯔꯦ꯫ ꯕꯨꯡꯉꯣꯒꯤ ꯃꯄꯥ ꯂꯥꯛꯇꯨꯅ ꯗꯣꯛꯇꯔꯗ ꯑꯃꯨꯛ ꯌꯦꯡꯊꯣꯛꯑꯦ꯫ ꯍꯅꯨꯕꯒ ꯇꯥꯟꯅꯔꯒ ꯀꯥ ꯑꯅꯧꯕ ꯑꯃ ꯊꯤꯃꯤꯟꯅꯔꯦ꯫ ꯊꯪꯅꯕ ꯂꯩꯀꯥꯏꯗ ꯂꯩꯕ ꯀꯥ ꯁꯥꯟꯕ ꯑꯃ ꯐꯪꯉꯦ꯫ ꯃꯐꯝ ꯑꯗꯨꯗ ꯑꯩꯈꯣꯏ ꯏꯃꯥ ꯕꯕꯥꯁꯨ ꯂꯩꯔꯤꯕꯅꯤ꯫ ꯕꯕꯥꯍꯣꯏꯒ ꯀꯥ ꯊꯪꯅꯕ ꯑꯗꯨꯗ ꯂꯩꯕ ꯂꯥꯛꯏ꯫ ꯂꯩꯕ ꯂꯥꯛꯄ ꯃꯇꯝꯗ ꯏꯃꯥ ꯕꯕꯥꯅ ꯑꯅꯧꯕ ꯂꯥꯛꯄꯅꯤ ꯍꯥꯏꯗꯨꯅ ꯁꯛꯈꯪ ꯃꯥꯏꯈꯪꯅꯈꯤ꯫ ꯏꯃꯥ ꯍꯣꯏꯅꯁꯨ ꯌꯥꯝ ꯂꯨꯅ ꯇꯧꯖꯩ ꯕꯨꯡꯉꯣꯕꯨ꯫ ꯑꯁꯨꯝꯅ ꯅꯣꯡꯃ ꯋꯥꯔꯤ ꯁꯥꯕꯗ ꯕꯨꯡꯉꯣꯒꯤ ꯋꯥꯔꯤꯁꯨ ꯏꯃꯥꯒ ꯕꯕꯥꯒꯗ ꯂꯤꯔꯛꯄꯗꯒꯤ ꯈꯪꯕꯅꯤ꯫ ꯏꯃꯥ ꯕꯕꯥꯅ ꯑꯃꯨꯛ ꯂꯤꯕꯤꯕꯗꯒꯤ ꯑꯩꯅ ꯈꯪꯖꯍꯧꯕꯅꯤ꯫ ꯋꯥꯔꯤ ꯑꯁꯤ ꯑꯩꯒꯤ ꯅꯨꯡꯁꯤꯖꯔꯕ ꯁꯕꯁꯀ꯭ꯔꯥꯏꯕꯔ ꯊꯥꯖ ꯃꯍꯥꯛ ꯃꯁꯥꯃꯛꯅ ꯑꯩꯉꯣꯟꯗ ꯋꯥꯆꯦꯞꯀꯤ ꯈꯨꯠꯊꯥꯡꯗ ꯊꯥꯕꯤꯔꯛꯄꯅꯤ꯫ ꯋꯥꯔꯤ ꯑꯁꯤꯕꯨ ꯊꯥꯕꯤꯔꯛꯄꯒꯤꯗꯃꯛ ꯑꯁꯨꯛꯀꯤ ꯃꯇꯤꯛ ꯊꯥꯒꯠꯆꯔꯤ꯫ ꯑꯃꯁꯨꯡ ꯃꯇꯨꯡꯗ
ꯋꯥꯔꯤ ꯑꯏꯕ ꯅꯠꯇ꯭ꯔꯒ ꯑꯁꯦꯡꯕ ꯊꯣꯛꯈꯤꯕ ꯂꯩꯕꯤꯔꯒꯁꯨ ꯑꯩꯈꯣꯏꯅ ꯄꯤꯔꯤꯕ WhatsApp ꯅꯝꯕꯔ ꯑꯁꯤꯗ ꯃꯌꯥꯝꯅ ꯁꯣꯏꯗꯅꯃꯛꯀꯤ ꯊꯥꯕꯤꯔꯛꯎ ꯍꯥꯏꯅ ꯅꯤꯡꯁꯤꯡꯖꯔꯤ꯫ ꯉꯁꯤꯒꯤꯗꯤ ꯃꯇꯥꯡ ꯑꯁꯤꯗ ꯀꯥꯏꯅꯔꯁꯤ꯫ ꯃꯊꯪꯒꯤ ꯅꯨꯃꯤꯠꯇ ꯑꯀꯤꯕ ꯋꯥꯔꯤ ꯀꯌꯥ ꯈꯨꯗꯣꯜ ꯇꯝꯕ ꯉꯝꯕ ꯑꯣꯏꯖꯒꯦ꯫